ꯑꯍꯥꯟꯕꯗ ꯌꯥꯝꯅ ꯃꯔꯨ ꯑꯣꯏꯕ ꯑꯞꯗꯦꯠ ꯈꯔ ꯊꯝꯖꯒꯦ꯫ ZUF-Jꯅ ꯌꯦꯛꯅꯕ ꯀꯨꯀꯤꯒ ꯄꯨꯟꯗꯨꯅ ꯅꯥꯒꯥꯗ ꯂꯥꯟꯗꯥꯔꯛꯂꯕꯗꯤ ꯅꯥꯒꯥ ꯚꯤꯂꯦꯖ ꯒꯥꯔꯗ ꯗꯤꯐꯦꯟꯁ ꯐꯣꯔꯁꯅ ꯇꯨꯃꯤꯟꯅ ꯂꯩꯔꯣꯏ꯫ ꯌꯦꯛꯅꯕ ꯂꯣꯏꯁꯤꯟꯕꯒꯨꯝ ꯂꯣꯏꯁꯤꯟꯒꯅꯤ꯫ ꯑꯊꯨꯕ ꯃꯇꯝꯗ ꯌꯦꯛꯅꯕꯒ ꯁꯝꯅꯔꯤꯕ ꯃꯔꯤ ꯇꯣꯛꯍꯧ, ꯅꯠꯇ꯭ꯔꯕꯗꯤ ꯁꯥꯊꯤꯅ ꯆꯩꯊꯦꯡ ꯐꯪꯒꯅꯤ ꯍꯥꯏꯅ ꯅꯥꯒꯥ ꯚꯤꯂꯦꯖ ꯒꯥꯔꯗ ꯋꯦꯁꯇꯔꯟ ꯀꯃꯥꯟꯅ ꯑꯀꯟꯕ ꯋꯥꯐꯝ ZUF-Jꯗ ꯊꯝꯈ꯭ꯔꯦ꯫ ꯉꯔꯥꯡ ZUF-Jꯅ ꯕꯤꯇꯤꯌꯥꯡ ꯅꯣꯅꯦꯗ ꯂꯩꯕ ꯅꯥꯒꯥ ꯚꯤꯂꯦꯖ ꯒꯥꯔꯗꯒꯤ ꯗ꯭ꯌꯨꯇꯤ ꯄꯣꯁꯇ ꯅꯣꯡꯃꯩ ꯀꯥꯞꯁꯤꯜꯂꯛꯈꯤ꯫ ꯊꯧꯗꯣꯛ ꯑꯗꯨꯒꯤ ꯃꯇꯨꯡꯗ ꯆꯦꯔꯣꯜ ꯑꯁꯤ ꯊꯣꯛꯈꯤꯕꯅꯤ꯫ ꯀꯨꯀꯤꯗ ꯂꯥꯟ ꯇꯧꯅꯕ ꯖꯦꯂꯤꯌꯥꯡꯔꯣꯡ ꯌꯨꯠ ꯀꯌꯥ ꯚꯣꯂꯨꯟꯇꯤꯌꯔꯁꯀꯤ ꯃꯤꯡꯗ NSCN-IMꯅ ꯔꯤꯀ꯭ꯔꯨꯠ ꯇꯧꯗꯨꯅ ꯂꯩꯔꯦ꯫ NH 37 Imphal ꯖꯤꯔꯤ ꯂꯝꯕꯤꯗꯁꯨ NSCN-IMꯅ ꯆꯦꯛ ꯄꯣꯁ ꯇꯔꯨꯛ ꯇꯔꯦꯠꯃꯨꯛ ꯁꯥꯖꯤꯟꯗꯨꯅ ꯂꯩꯔꯦ꯫ ꯃꯈꯥ ꯇꯥꯅ ꯆꯦꯛꯁꯤꯟꯋꯥ ꯍꯥꯏꯗꯅ ꯈꯨꯠ ꯊꯥꯕ ꯍꯧꯔꯒꯅꯤ ꯍꯥꯏꯅ ZUF-Jꯅ ꯐꯣꯡꯗꯣꯛꯈ꯭ꯔꯦ꯫ NSCNꯅ ꯖꯦꯂꯤꯌꯥꯡꯔꯣꯡꯒꯤ ꯁꯥꯟꯇꯤ ꯑꯃꯗꯤ ꯂꯝ ꯄ꯭ꯔꯣꯄꯔꯇꯤ ꯊꯨꯒꯥꯏꯅꯕ ꯍꯣꯠꯅꯔꯛꯄꯅꯤ ꯍꯥꯏꯅ ZUFꯅ ꯃꯔꯥꯜ ꯁꯤꯔꯛꯂꯤ꯫ ꯀꯥꯡꯂꯨꯞ ꯈꯨꯗꯤꯡꯃꯛꯄꯨ ꯄꯤꯁ ꯑꯣꯏꯅ ꯂꯩꯃꯤꯟꯅꯅꯕ ZUFꯅ ꯂꯦꯞꯂꯤ꯫ ꯑꯗꯨꯝ ꯑꯣꯏꯅꯃꯛ ꯖꯦꯂꯤꯌꯥꯡꯔꯣꯡꯒꯤ ꯂꯝ ꯑꯃꯗꯤ ꯄꯨꯟꯁꯤ ꯀꯟꯅꯅꯕ ꯖꯦꯂꯤꯌꯥꯡꯔꯣꯡ ꯌꯨꯅꯥꯏꯇꯦꯗ ꯐ꯭ꯔꯟꯠꯅ ꯆꯞ ꯆꯥꯅ ꯂꯦꯞꯂꯤ ꯍꯥꯏꯅ ZUF-Jꯅ ꯐꯣꯡꯗꯣꯛꯈ꯭ꯔꯦ꯫ ꯄꯨꯂꯤꯁꯀꯤ ꯃꯥꯏꯊꯣꯡꯗ ꯍꯥꯃꯨꯛ ꯇꯩꯁꯤꯟꯅꯕ ꯍꯣꯠꯅꯔꯝꯕ ꯄꯨꯂꯤꯁ ꯁꯥꯗꯨꯅ ꯆꯪꯂꯛꯄꯁꯤꯡꯅ ꯁꯦꯜ ꯑꯣꯏꯅ ꯂꯨꯄꯥ ꯂꯥꯈ 5.7 ꯑꯃꯁꯨꯡ ꯁꯅꯥ ꯂꯨꯄꯥ ꯁꯤꯡ ꯃꯨꯟꯈ꯭ꯔꯦ, ꯌꯨꯝꯕꯨ ꯐꯨꯔꯝꯂꯦ꯫ ꯇꯣꯏꯅ ꯊꯣꯛꯇꯕ ꯊꯧꯗꯣꯛ ꯑꯃꯗ ꯍꯧꯈꯤꯕ ꯅꯤꯡꯊꯧꯀꯥꯕ ꯅꯨꯃꯤꯠꯀꯤ ꯅꯨꯃꯤꯗꯥꯡ ꯑꯊꯦꯡꯕ ꯄꯨꯡ 11ꯒ ꯃꯤꯅꯤꯠ 45 ꯔꯣꯝ ꯇꯥꯔꯛꯄꯗ ꯏꯝꯐꯥꯜꯒꯤ ꯇꯈꯦꯜꯂꯝꯕꯝ ꯂꯩꯀꯥꯏ ꯂꯦꯟ ꯅꯝꯕꯔ 7ꯇ ꯂꯩꯕ ꯃꯩꯇ꯭ꯔꯝ ꯁꯅꯥꯇꯣꯝꯕ ꯑꯦꯂꯥꯏꯁ ꯁꯅꯥ, 48, ꯑꯄꯣꯛꯄ ꯂꯩꯈꯤꯗ꯭ꯔꯕ M ꯏꯕꯣꯄꯤꯁꯛꯀꯤ ꯌꯨꯝꯗ ꯁꯛꯈꯪꯗꯕ ꯃꯤꯑꯣꯏ ꯑꯍꯨꯝꯅ "ꯑꯩꯈꯣꯏ ꯄꯨꯂꯤꯁꯅꯤ, ꯊꯣꯡ ꯍꯥꯡꯗꯣꯛꯎ" ꯍꯥꯏꯗꯨꯅ ꯆꯪꯂꯛꯂꯒ ꯃꯍꯥꯛꯀꯤ ꯏꯃꯨꯡꯗꯒꯤ ꯁꯦꯜ ꯑꯣꯏꯅ ꯂꯨꯄꯥ ꯂꯥꯈ 5.7 ꯌꯥꯎꯅ ꯁꯅꯥꯒꯤ ꯂꯤꯛ ꯑꯃꯗꯤ ꯘꯔꯤꯅꯆꯤꯡꯕ ꯃꯨꯜꯂꯕ ꯃꯇꯨꯡ ꯃꯍꯥꯛꯄꯨꯁꯨ ꯃꯃꯤꯠ ꯄꯨꯟꯗꯨꯅ ꯄꯨꯔꯒ ꯐꯨꯔꯕ ꯃꯇꯨꯡꯗ ꯇꯦꯔꯥ ꯁꯥꯄꯝ ꯂꯩꯔꯛꯀꯤ ꯃꯅꯤꯄꯨꯔ ꯔꯨꯔꯦꯜ ꯏꯟꯁꯇꯤꯇ꯭ꯌꯨꯠ ꯔꯤꯍꯦꯕꯤꯂꯤꯇꯦꯁꯟ ꯁꯦꯟꯇꯔ ꯃꯅꯥꯛꯇ ꯍꯨꯟꯗꯣꯛꯂꯝꯂꯦ ꯍꯥꯏꯔꯤ꯫ ꯊꯧꯗꯣꯛ ꯑꯁꯤꯗꯒꯤ ꯁꯣꯛꯇꯨꯅ ꯂꯥꯏꯀꯠꯅꯔꯤꯕ ꯌꯨꯝꯕꯨ ꯑꯁꯤ ꯍꯦꯜꯊ ꯁꯔꯚꯤꯁꯦꯁ ꯂꯣꯏꯁꯪꯒꯤ ꯃꯈꯥꯗ ꯅꯦꯁꯅꯦꯜ ꯍꯦꯜꯊ ꯃꯤꯁꯟ ꯃꯅꯤꯄꯨꯔꯗ ꯁ꯭ꯇꯦꯠ ꯂꯣꯖꯤꯁꯇꯤꯛ ꯑꯣꯐꯤꯁꯔ ꯑꯣꯏꯅ ꯊꯕꯛ ꯇꯧꯔꯤꯕꯅꯤ ꯍꯥꯏꯔꯤ꯫ ꯃꯍꯥꯛꯀ ꯍꯛꯊꯦꯡꯅꯅ ꯎꯅꯔꯨꯕꯗ ꯃꯍꯥꯛꯅ ꯍꯥꯏ, ꯃꯤꯑꯣꯏ ꯑꯍꯨꯝꯅ ꯃꯈꯣꯏ ꯄꯨꯂꯤꯁꯅꯤ ꯍꯥꯏꯗꯨꯅ ꯁꯛ ꯇꯥꯛꯂꯒ ꯅꯝꯗꯨꯅ ꯊꯣꯡ ꯍꯥꯡꯗꯣꯛꯍꯟꯈꯤ꯫ ꯊꯣꯡ ꯍꯥꯡꯂꯨꯕꯒ ꯃꯍꯥꯛꯀꯤ ꯃꯃꯤꯠ ꯑꯃꯁꯨꯡ ꯃꯈꯣꯡ ꯄꯨꯟꯁꯤꯜꯂꯒ ꯑꯜꯃꯤꯔꯥꯒꯤ ꯁꯣ ꯍꯥꯡꯗꯣꯛꯍꯜꯂꯒ ꯁꯅꯥꯒꯤ ꯂꯤꯛ ꯑꯃ, ꯁꯦꯜ ꯑꯣꯏꯅ ꯂꯨꯄꯥ ꯂꯥꯈ 5.7 ꯑꯃꯗꯤ ꯑꯦꯄꯜꯒꯤ ꯈꯨꯗꯥꯡ ꯘꯔꯤ ꯌꯥꯎꯅ ꯄꯨꯈꯤꯕꯅꯤ꯫ ꯃꯤꯑꯣꯏꯁꯤꯡ ꯑꯗꯨꯅ ꯎꯄꯨꯗ ꯊꯝꯕ ꯐꯤꯔꯣꯜꯁꯤꯡꯁꯨ ꯂꯣꯏꯅ ꯆꯤꯡꯊꯣꯛꯇꯨꯅ ꯌꯦꯡꯂꯝꯈꯤ ꯍꯥꯏꯔꯤ꯫ ꯁꯛꯈꯪꯗꯕꯁꯤꯡ ꯑꯗꯨꯅ ꯃꯍꯥꯛꯄꯨ ꯒꯥꯔꯤ ꯑꯃꯗ ꯍꯥꯞꯂꯒ ꯄꯨꯔꯕ ꯃꯇꯨꯡꯗ ꯐꯨꯔꯒ ꯊꯥꯗꯣꯛꯂꯝꯕꯅꯤ꯫ ꯃꯍꯥꯛ ꯊꯥꯗꯣꯛꯂꯝꯕ ꯃꯐꯝ ꯑꯗꯨ ꯃꯤꯠ ꯍꯥꯡꯗꯣꯛꯇꯨꯅ ꯌꯦꯡꯂꯨꯕꯗ ꯔꯤꯍꯦꯕꯤꯂꯤꯇꯦꯁꯟ ꯁꯦꯟꯇꯔ ꯑꯁꯤꯒꯤ ꯃꯅꯥꯛ ꯑꯣꯏꯔꯝꯈꯤ꯫ ꯌꯥꯝꯅ ꯋꯥꯅ ꯌꯨꯝ ꯐꯥꯎꯕ ꯂꯥꯛꯂꯒ ꯔꯤꯝꯁꯇ ꯂꯥꯏꯀꯠꯅꯈꯤ ꯍꯥꯏꯔꯤ꯫ ꯉꯁꯤ ꯅꯨꯃꯤꯗꯥꯡ ꯄꯨꯡ 9ꯒ ꯃꯤꯅꯤꯠ 55 ꯔꯣꯝ ꯇꯥꯔꯛꯄꯗ ꯗꯤꯁꯆꯥꯔꯖ ꯇꯧꯔꯛꯇꯨꯅ ꯌꯨꯝ ꯌꯧꯔꯛꯄꯅꯤ ꯍꯥꯏꯔꯗꯨꯅ ꯊꯧꯗꯣꯛ ꯑꯁꯤꯗ ꯆꯦꯟꯅꯕꯁꯤꯡ ꯐꯥꯕꯤꯅꯕ ꯏꯝꯐꯥꯜ ꯋꯦꯁ ꯗꯤꯁꯇ꯭ꯔꯤꯛ ꯄꯨꯂꯤꯁꯀꯤ SPꯗ ꯀꯝꯄ꯭ꯂꯦꯟ ꯔꯤꯄꯣꯔꯠ ꯑꯃ ꯐꯥꯏꯜ ꯇꯧꯈ꯭ꯔꯦ ꯍꯥꯏꯔꯛꯈꯤ꯫ ꯑꯦꯇꯦꯛ ꯆꯠꯊꯕ ꯂꯦꯞꯂꯕꯗꯤ ꯈꯣꯡꯖꯪ ꯍꯟꯗꯣꯛꯀꯅꯤ, ꯁꯣꯅꯝ꯫ ꯑꯦꯖꯨꯀꯦꯁꯟ ꯁꯤꯁꯇꯦꯝꯗ ꯄꯦꯟꯗ꯭ꯔꯕ ꯑꯃꯗꯤ ꯑꯦꯛꯖꯥꯝ ꯄꯦꯄꯔ ꯂꯤꯛ ꯑꯣꯏꯕꯒꯤꯗꯃꯛ ꯑꯦꯖꯨꯀꯦꯁꯟ ꯃꯤꯅꯤꯁꯇꯔ ꯐꯝ ꯊꯥꯗꯣꯛꯎ ꯍꯥꯏꯅ ꯏꯍꯧ ꯍꯧꯔꯤꯕ ꯃꯍꯩꯔꯣꯏꯁꯤꯡꯗ ꯑꯦꯇꯦꯛ ꯆꯠꯊꯕ ꯂꯦꯞꯂꯕꯗꯤ ꯆꯔꯥ ꯍꯦꯟꯕꯒꯤ ꯈꯣꯡꯖꯪ ꯍꯟꯗꯣꯛꯂꯒꯅꯤ ꯍꯥꯏꯅ ꯁꯣꯅꯝ ꯋꯥꯡꯆꯨꯛꯅ ꯌꯨꯅꯤꯌꯟ ꯃꯤꯅꯤꯁꯇꯔ JP ꯅꯟꯗꯥ ꯑꯃꯗꯤ ꯗꯥꯛꯇꯔ ꯖꯤꯇꯦꯟꯗ꯭ꯔ ꯁꯤꯡꯍꯗ ꯆꯤꯊꯤ ꯏꯗꯨꯅ ꯈꯪꯍꯟꯈ꯭ꯔꯦ꯫ ꯆꯔꯥ ꯍꯦꯟꯕꯒꯤ ꯈꯣꯡꯖꯪ ꯆꯪꯁꯤꯜꯂꯤꯕ ꯁꯣꯅꯝ ꯋꯥꯡꯆꯨꯛꯄꯨ ꯍꯣꯁꯄꯤꯇꯥꯜꯗ ꯎꯅꯕ ꯂꯥꯛꯈꯤꯕ ꯌꯨꯅꯤꯌꯟ ꯃꯤꯅꯤꯁꯇꯔꯁꯤꯡꯅ ꯀ꯭ꯋꯦꯁꯟ ꯄꯦꯄꯔ ꯂꯤꯛ ꯑꯣꯏꯔꯕ ꯃꯇꯨꯡ ꯁꯨꯁꯥꯏꯗ ꯇꯧꯗꯨꯅ ꯁꯤꯈ꯭ꯔꯕ ꯃꯍꯩꯔꯣꯏꯁꯤꯡꯒꯤ ꯏꯃꯨꯡ ꯃꯅꯨꯡꯗ ꯀꯝꯄꯦꯟꯁꯦꯁꯟ ꯄꯤꯒꯅꯤ ꯑꯃꯗꯤ ꯃꯍꯩꯔꯣꯏꯁꯤꯡꯅ ꯑꯦꯖꯨꯀꯦꯁꯟ ꯃꯤꯅꯤꯁꯇꯔ ꯐꯝ ꯊꯥꯗꯣꯛꯀꯗꯕꯅꯤ ꯍꯥꯏꯅ ꯗꯤꯃꯥꯟ ꯇꯧꯔꯤꯕ ꯑꯁꯤꯒꯤ ꯃꯇꯥꯡꯗꯁꯨ ꯈꯟꯅꯒꯅꯤ ꯍꯥꯏꯅ ꯊꯥꯖꯕ ꯄꯤꯔꯝꯈꯤꯕꯅꯤ꯫ ꯑꯗꯨꯕꯨ ꯁꯥꯟꯇꯤ ꯑꯣꯏꯕ ꯃꯑꯣꯡꯗ ꯏꯍꯧ ꯍꯧꯔꯤꯕ ꯃꯍꯩꯔꯣꯏꯁꯤꯡꯒꯤ ꯃꯊꯛꯇ ꯏꯈꯪ ꯈꯪꯍꯧꯗꯅ ꯐꯨꯕ ꯆꯩꯕ ꯑꯃꯗꯤ ꯑꯦꯇꯦꯛ ꯀꯌꯥ ꯆꯠꯊꯔꯛꯈꯤꯕ ꯑꯁꯤ ꯌꯥꯝꯅ ꯂꯥꯏꯕꯛ ꯊꯤꯕꯅꯤ꯫ ꯃꯍꯩꯔꯣꯏꯁꯤꯡꯅ ꯍꯧꯔꯤꯕ ꯏꯍꯧ ꯑꯁꯤꯗ ꯄꯨꯂꯤꯁꯀꯤ ꯑꯍꯦꯟꯕ ꯐꯣꯔꯁ ꯁꯤꯖꯤꯟꯅꯗꯨꯅ ꯑꯁꯣꯛ ꯑꯄꯟ ꯀꯌꯥ ꯌꯥꯎꯍꯜꯂꯤꯕ ꯑꯁꯤ ꯈꯨꯗꯛꯇ ꯂꯦꯞꯀꯗꯕꯅꯤ꯫ ꯂꯩꯕꯥꯛ ꯑꯁꯤꯒꯤ ꯇꯨꯡꯒꯤ ꯂꯥꯏꯕꯛ ꯂꯦꯞꯀꯗꯧꯔꯤꯕ ꯃꯍꯩꯔꯣꯏꯁꯤꯡꯗ ꯃꯈꯥ ꯇꯥꯅ ꯑꯦꯇꯦꯛ ꯆꯠꯊꯕꯒꯤ ꯊꯕꯛ ꯇꯧꯕꯤꯔꯒꯅꯨ ꯍꯥꯏꯅꯁꯨ ꯂꯩꯉꯥꯛꯇ ꯃꯍꯥꯛꯅ ꯆꯤꯊꯤ ꯑꯗꯨꯒꯤ ꯈꯨꯠꯊꯥꯡꯗ ꯑꯄꯤꯜ ꯇꯧꯈ꯭ꯔꯦ ꯍꯥꯏꯔꯤ꯫ ꯃ꯭ꯌꯥꯟꯃꯥꯔꯒꯤ ꯗ꯭ꯔꯒ ꯀꯤꯡꯄꯤꯟ ꯑꯃ ꯐꯥꯔꯦ꯫ ꯃ꯭ꯌꯥꯟꯃꯥꯔꯗꯒꯤ ꯗ꯭ꯔꯒ ꯀꯤꯡꯄꯤꯟ ꯑꯃ ꯃꯅꯤꯄꯨꯔꯒꯤ ꯆꯨꯔꯥꯆꯥꯟꯗꯄꯨꯔ ꯗꯤꯁꯇ꯭ꯔꯤꯛꯇꯒꯤ ꯅꯥꯔꯀꯣꯇꯤꯛꯁ ꯀꯟꯇ꯭ꯔꯣꯜ ꯕ꯭ꯌꯨꯔꯣ, NCBꯅ ꯐꯥꯒꯠꯄ ꯉꯝꯈ꯭ꯔꯦ ꯍꯥꯏꯅ ꯃꯔꯤ ꯂꯩꯅꯕꯁꯤꯡꯅ ꯑꯣꯐꯤꯁꯤꯌꯦꯜ ꯁ꯭ꯇꯦꯠꯃꯦꯟꯠ ꯑꯃꯅ ꯐꯣꯡꯗꯣꯔꯛꯂꯤ꯫ ꯃꯇꯝ ꯁꯥꯡꯅ ꯆꯠꯊꯔꯛꯄ ꯊꯤꯖꯤꯟ ꯍꯨꯝꯖꯤꯟꯕ ꯑꯃꯗꯤ ꯏꯟꯇꯔ ꯁ꯭ꯇꯦꯠ ꯑꯣꯄꯔꯦꯁꯟ ꯀꯌꯥ ꯆꯠꯊꯔꯛꯄꯒ ꯃꯔꯤ ꯂꯩꯅꯅ ꯃ꯭ꯌꯥꯟꯃꯥꯔ ꯆꯤꯟ ꯁ꯭ꯇꯦꯠꯀꯤ ꯍꯥꯏꯆꯤꯟꯗꯒꯤ ꯅꯦꯡꯖꯥꯇꯨꯟ ꯑꯦꯂꯥꯏꯁ ꯇꯨꯅꯥꯄꯤ ꯀꯧꯕ ꯃꯤꯑꯣꯏ ꯑꯃ ꯉꯁꯤ ꯃꯅꯤꯄꯨꯔꯒꯤ ꯆꯨꯔꯥꯆꯥꯟꯗꯄꯨꯔ ꯗꯤꯁꯇ꯭ꯔꯤꯛꯇꯒꯤ ꯐꯥꯒꯠꯄ ꯉꯝꯈꯤꯕꯅꯤ ꯍꯥꯏꯅ ꯁ꯭ꯇꯦꯠꯃꯦꯟꯠ ꯑꯗꯨꯅ ꯐꯣꯡꯗꯣꯔꯛꯂꯤ꯫ ꯆꯤꯟ ꯁ꯭ꯇꯦꯠꯇꯒꯤ ꯑꯣꯄꯔꯦꯠ ꯇꯧꯗꯨꯅ ꯃꯅꯤꯄꯨꯔ, ꯃꯤꯖꯣꯔꯥꯝ, ꯑꯁꯥꯝ ꯑꯃꯗꯤ ꯇ꯭ꯔꯤꯄꯨꯔꯥ ꯁ꯭ꯇꯦꯠꯁꯤꯡ ꯐꯥꯎꯗꯨꯅ ꯗ꯭ꯔꯒ ꯇ꯭ꯔꯥꯐꯤꯀꯤꯡ ꯅꯦꯠꯋꯥꯔꯛ ꯁꯦꯝꯕꯒ ꯂꯣꯏꯅꯅ ꯃꯦꯊꯥꯝꯐꯦꯇꯥꯃꯤꯟ ꯑꯃꯗꯤ ꯍꯦꯔꯣꯏꯟ ꯗ꯭ꯔꯒꯁꯤꯡ ꯏꯟꯗꯤꯌꯥ ꯑꯃꯗꯤ ꯕꯪꯒ꯭ꯂꯥꯗꯦꯁꯀꯤ ꯇꯣꯉꯥꯟ ꯇꯣꯉꯥꯟꯕ ꯃꯐꯝꯁꯤꯡꯗ ꯐꯪꯍꯟꯕꯗ ꯆꯦꯟꯅꯕ ꯑꯆꯧꯕ ꯏꯟꯇꯔꯅꯦꯁꯅꯦꯜ ꯁꯄ꯭ꯂꯥꯏꯌꯔ ꯑꯃꯅꯤ ꯍꯥꯏꯅ ꯁ꯭ꯇꯦꯠꯃꯦꯟꯠ ꯑꯗꯨꯅ ꯃꯈꯥ ꯇꯥꯔꯤ꯫ ꯐꯥꯒꯠꯂꯕ ꯑꯦꯀ꯭ꯌꯨꯁ ꯑꯁꯤ NCBꯅ ꯂꯧꯈꯠꯄ Narco Drug and Psychotropic Substance, NDPS case ꯀꯌꯥꯗ ꯆꯦꯟꯅꯕꯅꯤ ꯍꯥꯏꯔꯤ꯫ ꯂꯣꯏꯅꯅ ꯂꯨꯄꯥ ꯀ꯭ꯔꯣꯔ 25 ꯍꯦꯟꯒꯗꯕ ꯃꯦꯊꯥꯝꯐꯦꯇꯥꯃꯤꯟ ꯇꯦꯕ꯭ꯂꯦꯠ KG 28.22 ꯑꯃꯗꯤ ꯍꯦꯔꯣꯏꯟ KG 1.278ꯀꯤ ꯗ꯭ꯔꯒꯀꯤ ꯄꯣꯠꯂꯝꯁꯤꯡ ꯐꯥꯒꯠꯄꯒꯤ ꯀꯦꯁ ꯌꯥꯎꯅ NCBꯅ ꯂꯧꯈꯠꯄ ꯃꯔꯨꯑꯣꯏꯕ ꯀꯦꯁ ꯑꯍꯨꯝꯗ ꯆꯦꯟꯅꯕ ꯑꯦꯀ꯭ꯌꯨꯁ ꯑꯃꯅꯤ ꯍꯥꯏꯅ ꯁ꯭ꯇꯦꯠꯃꯦꯟꯠ ꯑꯁꯤꯅ ꯃꯈꯥ ꯇꯥꯔꯤ꯫ ꯂꯣꯏꯅꯅ ꯆꯨꯔꯥꯆꯥꯟꯗꯄꯨꯔ ꯄꯨꯂꯤꯁ, ꯁꯤꯡꯍꯥꯠ ꯄꯨꯂꯤꯁ ꯑꯃꯗꯤ ꯗꯤꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRIꯅ ꯂꯧꯈꯠꯄ ꯇꯣꯉꯥꯟ ꯇꯣꯉꯥꯟꯕ NDPS case ꯇꯔꯦꯠꯇꯁꯨ ꯆꯦꯟꯅꯩ ꯍꯥꯏꯔꯤ꯫ ꯗ꯭ꯔꯒꯀ ꯀꯣꯟꯅꯅ ꯃꯤꯑꯣꯏ ꯃꯔꯤ ꯐꯥꯔꯦ꯫ ꯆꯨꯔꯥꯆꯥꯟꯄꯨꯔꯒꯤ ꯁꯣꯡꯖꯥꯈꯣꯛꯄꯤꯒꯤ ꯃꯐꯝꯗꯒꯤ KG 1.6ꯀꯤ ꯕ꯭ꯔꯥꯎꯟ ꯁꯨꯒꯔꯅꯤ ꯆꯤꯡꯅꯕ ꯄꯣꯠꯂꯝꯁꯤꯡꯒ ꯀꯣꯟꯅꯅ ꯉꯁꯤ ꯅꯨꯄꯤ ꯑꯃ ꯄꯨꯂꯤꯁꯅ ꯐꯥꯒꯠꯈ꯭ꯔꯦ꯫ ꯄꯨꯂꯤꯁꯅ ꯐꯥꯔꯕ ꯃꯤꯑꯣꯏ ꯑꯗꯨ ꯆꯥꯟꯗꯦꯜ ꯗꯤꯁꯇ꯭ꯔꯤꯛꯀꯤ ꯂꯣꯟꯄꯤ ꯈꯨꯅꯧꯗꯒꯤ ꯇꯤꯟꯅꯩ ꯊꯥꯗꯧ, 52 ꯀꯧꯏ ꯍꯥꯏꯔꯤ꯫ ꯅꯥꯀꯜ ꯑꯃꯔꯣꯝꯗ ꯉꯁꯤ ꯏꯝꯐꯥꯜ ꯋꯦꯁꯀꯤ ꯃꯟꯇ꯭ꯔꯤ ꯄꯨꯈ꯭ꯔꯤ ꯕꯖꯥꯔꯗ ꯑꯦꯟꯇꯤ ꯅꯥꯔꯀꯣꯇꯤꯛꯁꯀꯤ ꯑꯣꯄꯔꯦꯁꯟ ꯆꯠꯊꯕꯗ KG 3.66ꯀꯤ ꯑꯣꯄꯤꯌꯝꯅꯤ ꯆꯤꯡꯅꯕ ꯄꯣꯠꯂꯝꯁꯤꯡꯒ ꯀꯣꯟꯅꯅ ꯃꯤꯑꯣꯏ ꯑꯍꯨꯝ ꯁꯦꯀ꯭ꯌꯨꯔꯤꯇꯤ ꯐꯣꯔꯁꯅ ꯐꯥꯒꯠꯈ꯭ꯔꯦ꯫ ꯁꯦꯀ꯭ꯌꯨꯔꯤꯇꯤ ꯐꯣꯔꯁꯅ ꯐꯥꯒꯠꯂꯕ ꯃꯤꯑꯣꯏꯁꯤꯡ ꯑꯗꯨꯗꯤ ꯕꯦꯜꯒꯥꯇꯤꯗꯒꯤ ꯍꯧꯖꯤꯛꯅ ꯃꯟꯇ꯭ꯔꯤ ꯄꯨꯈ꯭ꯔꯤꯗ ꯂꯩꯕ ꯑꯅꯤꯜ ꯗꯥꯁ, 75, ꯀꯪꯂꯥꯇꯣꯡꯕꯤ ꯍꯥꯊꯤꯛꯀ꯭ꯋꯥꯗꯒꯤ ꯔꯣꯁꯟ ꯕꯁꯅꯦꯠ, 48, ꯑꯃꯗꯤ ꯒꯣꯃꯥ ꯀꯥꯔꯀꯤ, 33ꯅꯤ ꯍꯥꯏꯔꯤ꯫ ꯀꯣꯀ꯭ꯔꯣꯆ ꯖꯅꯇꯥ ꯄꯥꯔꯇꯤꯒꯤ ꯈꯣꯡꯖꯪꯂꯣꯏꯁꯤꯡꯗ ꯄꯨꯂꯤꯁꯅ ꯆꯠꯊꯈꯤꯕ ꯊꯧꯑꯣꯡꯒꯤ ꯃꯥꯌꯣꯛꯇ ꯐꯥꯏꯜ ꯇꯧꯔꯛꯄ ꯄꯤꯇꯤꯁꯟ ꯁꯨꯄ꯭ꯔꯤꯝ ꯀꯣꯔꯠꯅ ꯈꯟꯅꯈꯤꯗ꯭ꯔꯦ꯫ ꯂꯩꯕꯥꯛ ꯑꯁꯤꯒꯤ ꯏꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯕ ꯌꯥꯎꯅ ꯁꯣꯁꯤꯌꯦꯜ ꯑꯦꯛꯇꯤꯚꯤꯁ꯭ꯠ ꯁꯣꯅꯝ ꯋꯥꯡꯆꯨꯛ ꯑꯃꯁꯨꯡ ꯄꯥꯔꯇꯤ ꯑꯁꯤꯒꯤ ꯅꯍꯥꯁꯤꯡꯅ ꯗꯦꯜꯂꯤꯒꯤ ꯖꯟꯇꯔ ꯃꯟꯇꯔꯗꯒꯤ ꯍꯧꯔꯗꯨꯅ ꯆꯪꯁꯤꯟꯈꯤꯕ ꯈꯣꯡꯖꯪꯗ ꯄꯨꯂꯤꯁꯅ ꯆꯠꯊꯈꯤꯕ ꯀꯥ ꯍꯦꯟꯕ ꯊꯧꯑꯣꯡꯒꯤ ꯃꯥꯌꯣꯛꯇ ꯁꯨꯄ꯭ꯔꯤꯝ ꯀꯣꯔꯠꯇ ꯐꯥꯏꯜ ꯇꯧꯔꯛꯈꯤꯕ ꯋꯥꯀꯠ ꯑꯃ ꯑꯊꯨꯕ ꯃꯇꯝꯗ ꯋꯥꯌꯦꯜ ꯆꯠꯊꯕꯤꯌꯨ ꯍꯥꯏꯖꯔꯛꯄꯗ ꯑꯦꯄꯦꯛꯁ ꯀꯣꯔꯠ ꯑꯁꯤꯅ ꯌꯥꯈꯤꯗ꯭ꯔꯦ꯫ ꯑꯦꯄꯦꯛꯁ ꯀꯣꯔꯠ ꯑꯁꯤꯒꯤ ꯆꯤꯐ ꯖꯁꯇꯤꯁ ꯁꯨꯔ꯭ꯌꯀꯥꯟꯇꯅ ꯂꯨꯆꯤꯡꯕ ꯖꯁꯇꯤꯁ ꯖꯣꯏꯃꯂꯥ ꯕꯥꯒꯆꯤ ꯑꯃꯁꯨꯡ ꯖꯁꯇꯤꯁ ꯕꯤ ꯃꯣꯍꯥꯅꯥ ꯕꯦꯟꯆꯅ ꯀꯣꯔꯠ ꯑꯁꯤꯗ ꯐꯥꯏꯜ ꯇꯧꯔꯛꯈꯤꯕ ꯋꯥꯀꯠꯀ ꯂꯣꯏꯅꯔꯛꯄ ꯄꯨꯂꯤꯁꯅ ꯆꯠꯊꯕ ꯀꯥ ꯍꯦꯟꯕ ꯊꯧꯗꯣꯛꯀꯤ ꯚꯤꯗꯤꯑꯣꯒ꯭ꯔꯥꯐꯤ ꯏꯚꯤꯗꯦꯟꯁꯁꯤꯡ ꯌꯦꯡꯉꯨ ꯍꯥꯏꯕꯁꯨ ꯌꯥꯈꯤꯗ꯭ꯔꯦ꯫ ꯋꯥꯀꯠ ꯑꯁꯤꯒꯤ ꯄꯤꯇꯤꯁꯅꯔꯅ ꯀꯣꯔꯠꯇ ꯑꯊꯨꯕ ꯋꯥꯌꯦꯜ ꯆꯠꯊꯕꯤꯅꯕ ꯍꯥꯏꯖꯔꯛꯄꯗ ꯆꯤꯐ ꯖꯁꯇꯤꯁꯅ ꯑꯩꯈꯣꯏꯅ ꯚꯤꯗꯤꯑꯣꯒ꯭ꯔꯥꯐꯤꯛ ꯏꯚꯤꯗꯦꯟꯁꯁꯤꯡ ꯑꯁꯤ ꯌꯦꯡꯅꯕꯒꯤ ꯃꯇꯝ ꯂꯩꯇꯦ ꯍꯥꯏꯅ ꯐꯣꯡꯗꯣꯔꯛꯈ꯭ꯔꯦ꯫ ꯋꯥꯀꯠ ꯑꯁꯤꯒꯤ ꯃꯥꯏꯀꯩꯗ ꯂꯦꯞꯄ ꯀꯥꯎꯟꯁꯤꯜꯅ ꯃꯉꯣꯟꯗ ꯄꯨꯂꯤꯁꯅ ꯆꯠꯊꯈꯤꯕ ꯀꯥ ꯍꯦꯟꯕ ꯊꯕꯛꯁꯤꯡꯒꯤ ꯚꯤꯗꯤꯑꯣ ꯔꯦꯀꯣꯔꯗꯁꯤꯡ ꯂꯩꯔꯤ, ꯀꯔꯤꯒꯨꯝꯕ ꯋꯥꯀꯠ ꯑꯁꯤ ꯍꯌꯦꯡ ꯈꯟꯅꯅꯕ ꯂꯧꯈꯠꯄꯤꯌꯨ ꯍꯥꯏꯖꯔꯛꯄꯗ ꯆꯤꯐ ꯖꯁꯇꯤꯁꯅ ꯋꯥꯐꯝ ꯑꯁꯤ ꯐꯣꯡꯗꯣꯛꯈꯤꯕꯅꯤ꯫ ꯍꯧꯈꯤꯕ ꯅꯤꯡꯊꯧꯀꯥꯕ ꯅꯨꯃꯤꯠꯇꯒꯤ ꯍꯧꯈꯤꯕ ꯄꯥꯔꯂꯤꯌꯥꯃꯦꯟꯠ ꯃꯤꯐꯝꯒꯤꯗꯃꯛ ꯀꯣꯀ꯭ꯔꯣꯆ ꯖꯅꯇꯥ ꯄꯥꯔꯇꯤꯒꯤ ꯅꯍꯥꯁꯤꯡꯅ ꯄꯥꯔꯂꯤꯌꯥꯃꯦꯟꯠ ꯇꯝꯅ ꯊꯣꯝꯖꯤꯜꯂꯛꯄꯗ ꯄꯨꯂꯤꯁꯅ ꯂꯥꯛꯁꯤꯟꯅꯕ ꯍꯣꯠꯅꯕꯗ ꯑꯍꯦꯟꯕ ꯊꯕꯛꯁꯤꯡ ꯆꯠꯊꯈꯤ ꯍꯥꯏꯅ ꯆꯥꯔꯖ ꯇꯧꯔꯛꯈꯤꯕꯅꯤ꯫ ꯈꯣꯡꯖꯪ ꯑꯁꯤ ꯆꯂꯣ ꯁꯪꯁꯗ ꯍꯥꯏꯕꯒꯤ ꯃꯈꯥꯗ ꯊꯥ ꯑꯁꯤꯒꯤ 20ꯗꯒꯤ ꯍꯧꯔꯗꯨꯅ ꯉꯔꯥꯡ ꯐꯥꯎꯕ ꯆꯠꯊꯈꯤꯕꯅꯤ꯫ ꯑꯃꯔꯣꯝꯗ ꯗꯦꯜꯂꯤ ꯍꯥꯏ ꯀꯣꯔꯠꯁꯨ ꯆꯞ ꯃꯥꯟꯅꯅ ꯋꯥꯀꯠ ꯑꯁꯤ ꯐꯥꯏꯜ ꯇꯧꯔꯛꯄꯗꯒꯤ ꯆꯤꯐ ꯖꯁꯇꯤꯁ ꯗꯦꯕꯦꯟꯗ꯭ꯔ ꯀꯨꯃꯥꯔ ꯎꯄꯥꯙ꯭ꯌꯥꯌ ꯑꯃꯁꯨꯡ ꯖꯁꯇꯤꯁ ꯇꯦꯖꯥꯁ ꯀꯥꯔꯤꯌꯥꯒꯤ ꯕꯦꯟꯆꯅ ꯔꯦꯁꯄꯣꯟꯗꯦꯟꯠꯁꯤꯡꯗ ꯆꯌꯣꯜ 4ꯒꯤ ꯃꯅꯨꯡꯗ ꯀꯥꯎꯟꯇꯔ ꯑꯦꯐꯤꯗꯦꯚꯤꯠ ꯐꯥꯏꯜ ꯇꯧꯔꯛꯅꯕ ꯑꯃꯁꯨꯡ ꯄꯤꯇꯤꯁꯅꯔꯁꯤꯡꯗꯅ ꯆꯌꯣꯜ 2ꯒꯤ ꯃꯅꯨꯡꯗ ꯔꯤꯖꯣꯏꯟꯗꯔ ꯐꯥꯏꯜ ꯇꯧꯔꯛꯅꯕ ꯗꯤꯔꯦꯛꯁꯟ ꯄꯤꯈꯤ꯫ ꯁꯣꯅꯝ ꯋꯥꯡꯆꯨꯛꯄꯨ ꯍꯣꯁꯄꯤꯇꯥꯜꯗꯒꯤ ꯂꯧꯊꯣꯛꯅꯕꯒꯤ ꯃꯇꯥꯡꯗ ꯗꯦꯜꯂꯤ ꯍꯥꯏ ꯀꯣꯔꯠꯇ PIL ꯑꯃ ꯐꯥꯏꯜ ꯇꯧꯔꯛꯈ꯭ꯔꯕꯁꯨ, ꯀꯣꯔꯠ ꯑꯁꯤꯅ ꯋꯥꯀꯠ ꯑꯁꯤ ꯃꯥꯡꯖꯧꯅꯅ ꯃꯍꯥꯛꯀꯤ ꯂꯣꯏꯅꯕꯤꯅ ꯐꯥꯏꯜ ꯇꯧꯔꯛꯄ ꯄꯤꯇꯤꯁꯟ ꯑꯃꯒꯤ ꯄ꯭ꯔꯣꯁꯤꯗꯤꯡ ꯆꯠꯊꯕ ꯍꯧꯔꯛꯂꯕꯅꯤꯅ ꯈꯟꯅꯔꯔꯣꯏ ꯍꯥꯏꯅꯁꯨ ꯐꯣꯡꯗꯣꯛꯈ꯭ꯔꯦ꯫ ꯑꯁꯥꯝ, ꯃꯤꯑꯣꯏ 21 ꯂꯩꯈꯤꯗ꯭ꯔꯦ, ꯏꯁꯤꯡ ꯏꯆꯥꯎꯒꯤ ꯐꯤꯚꯝ ꯂꯦꯞꯇꯅ ꯍꯦꯟꯒꯠꯂꯛꯂꯤ꯫ ꯍꯧꯈꯤꯕ ꯄꯨꯡ 24 ꯑꯁꯤꯗ ꯑꯁꯥꯝꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯊꯣꯛꯂꯤꯕ ꯏꯁꯤꯡ ꯏꯆꯥꯎ ꯑꯁꯤꯅ ꯃꯔꯝ ꯑꯣꯏꯔꯒ ꯅꯧꯅ ꯃꯤꯑꯣꯏ 21 ꯂꯩꯈꯤꯗ꯭ꯔꯦ ꯍꯥꯏꯅ ꯑꯁꯥꯝ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯥꯏꯀꯩꯗꯒꯤ ꯐꯣꯡꯗꯣꯔꯛꯂꯤ꯫ ꯑꯁꯥꯝ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯥꯏꯀꯩꯗꯒꯤ ꯅꯧꯅ ꯊꯣꯛꯈꯤꯕ ꯕꯨꯂꯦꯇꯤꯟ ꯑꯃꯒꯤ ꯃꯇꯨꯡ ꯏꯟꯅ, ꯍꯧꯈꯤꯕ ꯄꯨꯡ 24 ꯑꯁꯤꯗ ꯏꯁꯤꯡ ꯏꯆꯥꯎꯅ ꯃꯔꯝ ꯑꯣꯏꯔꯒ ꯁꯤꯕꯁꯥꯒꯔꯗ ꯃꯤꯑꯣꯏ 13, ꯆꯔꯥꯏꯗꯤꯑꯣꯗ ꯃꯤꯑꯣꯏ ꯃꯉꯥ, ꯒꯣꯂꯥꯘꯥꯠꯇ ꯃꯤꯑꯣꯏ ꯑꯅꯤ ꯑꯃꯗꯤ ꯖꯣꯔꯍꯥꯠꯇ ꯃꯤꯑꯣꯏ ꯑꯃ, ꯄꯨꯟꯅ ꯃꯤꯑꯣꯏ 21 ꯂꯩꯈꯤꯗ꯭ꯔꯦ꯫ ꯅꯧꯅ ꯃꯤꯑꯣꯏ 21 ꯂꯩꯈꯤꯗꯕ ꯑꯁꯤ ꯊꯥꯔꯒ ꯍꯧꯖꯤꯛ ꯐꯥꯎꯕꯗ ꯑꯁꯥꯝꯗ ꯊꯣꯛꯂꯤꯕ ꯏꯁꯤꯡ ꯏꯆꯥꯎ ꯑꯁꯤꯗ ꯄꯨꯟꯅ ꯃꯤꯑꯣꯏ 31 ꯂꯩꯈꯤꯗ꯭ꯔꯦ꯫ ꯑꯁꯥꯝ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯥꯏꯀꯩꯗꯒꯤ ꯊꯣꯛꯄ ꯁ꯭ꯇꯦꯠꯃꯦꯟꯠ ꯑꯁꯤꯅ ꯃꯈꯥ ꯇꯥꯅ ꯐꯣꯡꯗꯣꯛꯈꯤꯕꯗ, ꯑꯁꯥꯝꯒꯤ ꯗꯤꯁꯇ꯭ꯔꯤꯛ 16ꯇ ꯊꯣꯛꯂꯤꯕ ꯏꯁꯤꯡ ꯏꯆꯥꯎ ꯑꯁꯤꯅ ꯃꯔꯝ ꯑꯣꯏꯔꯒ ꯄꯨꯟꯅ ꯃꯤꯑꯣꯏ ꯂꯥꯈ 5.64 ꯍꯦꯟꯕꯗ ꯆꯥꯎꯅ ꯆꯩꯊꯦꯡ ꯄꯤꯔꯤ꯫ ꯑꯗꯨꯒ ꯁꯤꯕꯁꯥꯒꯔ ꯗꯤꯁꯇ꯭ꯔꯤꯛꯅ ꯈ꯭ꯋꯥꯏꯗꯒꯤ ꯆꯥꯎꯅ ꯏꯁꯤꯡ ꯏꯆꯥꯎꯅ ꯃꯔꯝ ꯑꯣꯏꯔꯒ ꯑꯃꯥꯡ ꯑꯇꯥ ꯊꯣꯛꯂꯤ ꯍꯥꯏꯅ ꯃꯈꯥ ꯇꯥꯔꯛꯂꯤ꯫ ꯃꯤꯇꯩ ꯑꯃꯗꯤ ꯅꯥꯒꯥ ꯉꯥꯛ ꯁꯦꯟꯅꯕ ꯂꯩꯕꯥꯛꯁꯤꯒꯤ ꯀꯣꯟꯁꯇꯤꯇ꯭ꯌꯨꯁꯟꯗ ꯌꯥꯎꯗ꯭ꯔꯕꯔꯥ? R.K. ꯁꯆꯤ꯫ ꯂꯩꯕꯥꯛꯁꯤꯒꯤ ꯀꯣꯟꯁꯇꯤꯇ꯭ꯌꯨꯁꯟꯗ ꯃꯤꯑꯣꯏꯕꯒꯤ ꯍꯛ ꯉꯥꯛ ꯁꯦꯟꯅꯕ ꯌꯥꯎꯔꯤꯕꯁꯤꯗ ꯃꯤꯇꯩ ꯑꯃꯗꯤ ꯅꯥꯒꯥ ꯐꯨꯔꯨꯞꯀꯤꯗꯤ ꯌꯥꯎꯗ꯭ꯔꯕꯔꯥ ꯍꯥꯏꯅ ꯑꯣꯜ ꯃꯅꯤꯄꯨꯔ ꯃꯩꯔꯥ ꯄꯥꯏꯕꯤ ꯑꯄꯨꯟꯕ ꯂꯨꯞ ꯑꯝꯄꯥꯜ ꯕꯤꯁꯅꯨꯄꯨꯔꯒꯤ ꯗꯤꯁꯇ꯭ꯔꯤꯛ ꯁꯦꯀ꯭ꯔꯦꯇꯔꯤ R.K. ꯁꯆꯤꯅ ꯐꯣꯡꯗꯣꯛꯈ꯭ꯔꯦ꯫ ꯋꯥꯐꯝ ꯑꯁꯤ ꯉꯁꯤ ꯅꯥꯒꯥ ꯇꯔꯨꯛ ꯍꯥꯠꯈꯤꯕꯒꯤ ꯑꯆꯨꯝꯕ ꯂꯪꯂꯥ ꯂꯪꯖꯤꯜ ꯄꯨꯊꯣꯛꯎ ꯑꯃꯗꯤ ꯂꯩꯃꯈꯣꯡ ꯆꯤꯡꯃꯥꯡꯗ ꯃꯤꯇꯩꯒꯤ ꯌꯨꯝ ꯃꯩ ꯊꯥꯈꯤꯕꯕꯨ ꯌꯥꯅꯤꯡꯗꯕ ꯐꯣꯡꯗꯣꯛꯇꯨꯅ ꯅꯤꯡꯊꯧꯈꯣꯡ ꯀꯩꯊꯦꯜꯗ All Manipur United Clubs Organisation, ꯑꯃꯨꯀꯣꯒꯤ ꯃꯤꯠꯌꯦꯡ ꯃꯈꯥꯗ ꯌꯨꯅꯥꯏꯇꯦꯗ ꯀ꯭ꯂꯕꯁ ꯑꯣꯔꯒꯅꯥꯏꯖꯦꯁꯟ ꯕꯤꯁꯅꯨꯄꯨꯔ ꯑꯝꯄꯥꯜ, All Manipur Women's Voluntary Organisation, ꯑꯃꯣꯕꯥ, ꯃꯅꯤꯄꯨꯔꯤ student federation, MSF ꯀ ꯈꯨꯠꯁꯝꯅꯗꯨꯅ ꯃꯤꯌꯥꯝꯒ ꯂꯣꯏꯅꯅ ꯆꯪꯁꯤꯟꯈꯤꯕ ꯋꯥꯀꯠ ꯈꯣꯡꯖꯪꯗ ꯃꯍꯥꯛꯅ ꯍꯥꯏꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯃꯦ 3, 2023ꯗꯒꯤ ꯃꯅꯤꯄꯨꯔꯗ ꯊꯣꯛꯂꯤꯕ ꯂꯥꯟꯁꯤꯒꯤ ꯋꯥꯔꯣꯏꯁꯤꯟ ꯄꯨꯔꯛꯇꯕꯅ ꯃꯤꯆꯝ ꯃꯤꯌꯥꯝꯗ ꯑꯋꯥꯕ ꯀꯌꯥ ꯃꯥꯌꯣꯛꯅꯔꯤ꯫ ꯏꯟꯗꯤꯌꯥ ꯂꯩꯉꯥꯛꯅ ꯄ꯭ꯔꯣꯛꯁꯤ ꯋꯥꯔ ꯇꯧꯔꯤꯕꯁꯤ ꯈꯨꯗꯛꯇ ꯂꯦꯞꯀꯗꯕꯅꯤ꯫ ꯅꯥꯒꯥ ꯃꯤꯆꯝ ꯇꯔꯨꯛ ꯑꯃꯗꯤ ꯂꯩꯃꯈꯣꯡ ꯆꯤꯡꯃꯥꯡꯗ ꯃꯩꯇꯩꯒꯤ ꯌꯨꯝ ꯃꯩ ꯊꯥꯕꯗ ꯆꯦꯟꯅꯕꯁꯤꯡ ꯑꯊꯨꯕ ꯃꯇꯝꯗ ꯐꯥꯗꯨꯅ ꯆꯩꯔꯥꯛ ꯄꯤꯒꯗꯕꯅꯤ꯫ ꯂꯩꯃꯈꯣꯡ ꯆꯤꯡꯃꯥꯡꯗ ꯀꯨꯀꯤ ꯇꯦꯔꯣꯔꯤꯁꯠꯁꯤꯡꯅ ꯌꯨꯝ ꯃꯩ ꯊꯥꯕꯗ ꯃꯐꯝ ꯑꯗꯨꯕꯨ ꯉꯥꯛꯁꯦꯜꯂꯤꯕ ꯁꯦꯟꯇ꯭ꯔꯦꯜ ꯐꯣꯔꯁ ꯇꯨꯃꯤꯟꯅ ꯂꯩꯁꯤꯟꯈꯤꯕ ꯌꯥꯅꯤꯡꯗꯦ꯫ ꯃꯊꯧ ꯃꯁꯛ ꯈꯪꯗꯕ ꯁꯦꯟꯇ꯭ꯔꯦꯜ ꯐꯣꯔꯁꯁꯨ ꯆꯩꯔꯥꯛ ꯄꯤꯒꯗꯕꯅꯤ꯫ ꯃꯅꯤꯄꯨꯔꯗ ꯂꯣ ꯆꯠꯅꯔꯤꯕꯁꯤ ꯅꯥꯒꯥ ꯑꯃꯗꯤ ꯃꯤꯇꯩ ꯐꯨꯔꯨꯞ ꯈꯛꯇꯗꯔꯥ? ꯀꯨꯀꯤꯒꯤꯗꯤ ꯂꯣ ꯂꯩꯇꯕ꯭ꯔꯥ? ꯂꯩꯉꯥꯛꯀꯤ ꯀꯔꯝꯕ ꯊꯧꯑꯣꯡꯅꯣ ꯍꯥꯏꯕ ꯋꯥꯍꯪꯁꯨ ꯍꯪꯈꯤ꯫ ꯈꯣꯡꯖꯪꯁꯤꯗ ꯁꯔꯨꯛ ꯌꯥꯈꯤꯕ ꯃꯤꯌꯥꯝꯅ ꯑꯩꯈꯣꯏ ꯑꯃꯠꯇ ꯑꯣꯏꯅ ꯄꯨꯜꯂꯁꯤ, ꯏꯟꯗꯤꯌꯥ ꯂꯩꯉꯥꯛꯅ ꯄ꯭ꯔꯣꯛꯁꯤ ꯋꯥꯔ ꯇꯧꯗꯨꯅ ꯃꯤꯆꯝ ꯃꯤꯌꯥꯝ ꯋꯥꯍꯟꯒꯅꯨ, ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ, ꯃꯤꯑꯣꯏꯕ ꯑꯃꯅ ꯍꯤꯡꯕꯒꯤ ꯐꯪꯐꯝ ꯊꯣꯛꯄ ꯍꯛ ꯃꯠꯄ ꯌꯥꯔꯣꯏ, ꯃꯅꯤꯄꯨꯔꯒꯤ ꯂꯥꯟꯁꯤꯒꯤ ꯋꯥꯔꯣꯏꯁꯤꯟ ꯑꯊꯨꯕ ꯃꯇꯝꯗ ꯄꯨꯔꯛꯀꯗꯕꯅꯤ ꯍꯥꯏꯅ ꯊꯥꯕ ꯄ꯭ꯂꯦꯀꯥꯔꯗꯁꯤꯡ ꯄꯥꯏꯗꯨꯅ ꯈꯣꯜꯂꯥꯎꯁꯤꯡ ꯂꯥꯎꯈꯤ꯫ ꯑꯦꯗꯣꯜꯐ ꯍꯤꯠꯂꯔ ꯄꯣꯛꯈꯤꯕ ꯕꯤꯜꯗꯤꯡ ꯄꯨꯂꯤꯁ ꯁ꯭ꯇꯦꯁꯟ ꯑꯣꯟꯊꯣꯛꯈ꯭ꯔꯦ꯫ ꯑꯁꯇ꯭ꯔꯤꯌꯥ ꯑꯃꯁꯨꯡ ꯖꯔꯃꯅꯤꯒ ꯉꯝꯈꯩ ꯇꯥꯏꯅꯕꯗ ꯂꯩꯕ ꯃꯇꯝ ꯑꯃꯒꯤ ꯗꯤꯛꯇꯦꯇꯔ ꯑꯦꯗꯣꯜꯐ ꯍꯤꯠꯂꯔ ꯄꯣꯛꯈꯤꯕ ꯕꯤꯜꯗꯤꯡꯕꯨ ꯑꯁꯇ꯭ꯔꯤꯌꯥ ꯂꯩꯉꯥꯛꯅ ꯄꯨꯂꯤꯁ ꯁ꯭ꯇꯦꯁꯟ ꯑꯣꯟꯊꯣꯛꯈ꯭ꯔꯦ꯫ ꯑꯁꯇ꯭ꯔꯤꯌꯥꯒꯤ ꯕ꯭ꯔꯣꯅꯥꯎ ꯑꯝ ꯏꯟ ꯇꯥꯎꯟꯗ ꯂꯩꯕ ꯑꯦꯗꯣꯜꯐ ꯍꯤꯠꯂꯔ ꯄꯣꯛꯈꯤꯕ ꯕꯤꯜꯗꯤꯡ ꯑꯗꯨ ꯑꯁꯇ꯭ꯔꯤꯌꯥ ꯂꯩꯉꯥꯛꯅ ꯄꯨꯂꯤꯁ ꯁ꯭ꯇꯦꯁꯟ ꯑꯣꯟꯊꯣꯛꯈꯤꯕ ꯑꯗꯨ ꯅꯤꯑꯣ ꯅꯥꯖꯤꯁꯤꯡꯅ ꯃꯈꯣꯏꯒꯤ ꯂꯥꯏ ꯈꯨꯔꯨꯝꯐꯝ ꯑꯣꯏꯅ ꯂꯩꯔꯛꯈꯤꯕ ꯑꯗꯨ ꯑꯊꯤꯡꯕ ꯄꯤꯅꯕꯒꯤ ꯊꯧꯔꯥꯡꯗꯅꯤ ꯍꯥꯏꯔꯤ꯫ ꯑꯁꯇ꯭ꯔꯤꯌꯥ ꯂꯩꯉꯥꯛꯅ ꯑꯦꯗꯣꯜꯐ ꯍꯤꯠꯂꯔ ꯄꯣꯛꯈꯤꯕ ꯕꯤꯜꯗꯤꯡ ꯑꯗꯨ ꯀꯨꯝꯖꯥ 2017ꯇ ꯂꯩꯈꯤꯕꯅꯤ ꯑꯃꯁꯨꯡ ꯌꯨꯔꯣ ꯃꯤꯂꯤꯌꯟ 20 ꯂꯣꯝ ꯆꯪꯅ ꯁꯦꯝꯒꯠ ꯁꯥꯒꯠꯈꯤꯕꯅꯤ꯫ ꯕꯤꯜꯗꯤꯡ ꯑꯗꯨꯗ ꯗꯤꯁꯇ꯭ꯔꯤꯛ ꯑꯃꯁꯨꯡ ꯂꯣꯀꯦꯜ ꯄꯨꯂꯤꯁꯀꯤ ꯑꯣꯐꯤꯁꯥꯔ ꯄꯨꯝꯕ ꯃꯊꯧ ꯇꯧꯔꯒꯅꯤ ꯍꯥꯏꯔꯤ꯫ ꯄꯨꯂꯤꯁ ꯁ꯭ꯇꯦꯁꯟ ꯍꯥꯡꯗꯣꯛꯄꯒꯤ ꯊꯧꯔꯝꯗ ꯁꯔꯨꯛ ꯌꯥꯈꯤꯕ ꯇꯥꯎꯟ ꯑꯗꯨꯒꯤ ꯃꯦꯌꯔ ꯖꯣꯍꯥꯅꯦꯁ ꯋꯥꯏꯠꯕꯦꯆꯔꯅ ꯑꯦꯗꯣꯜꯐ ꯍꯤꯠꯂꯔ ꯄꯣꯛꯈꯤꯕ ꯕꯤꯜꯗꯤꯡ ꯑꯗꯨ ꯄꯨꯂꯤꯁ ꯁ꯭ꯇꯦꯁꯟ ꯑꯣꯟꯊꯣꯛꯂꯤꯕ ꯑꯁꯤ ꯃꯐꯝ ꯑꯗꯨꯒꯤ ꯐꯨꯔꯨꯞꯁꯤꯡꯅ ꯄꯨꯋꯥꯔꯤꯕꯨ ꯀꯥꯎꯅꯕꯒꯤ ꯄꯥꯟꯗꯝꯗꯅꯤ ꯍꯥꯏꯈꯤ꯫ ꯏꯟꯇꯤꯔꯤꯌꯔ ꯍꯤꯁꯇ꯭ꯔꯤ ꯗꯤꯄꯥꯔꯠꯃꯦꯟꯠ ꯃꯤꯅꯤꯁꯇ꯭ꯔꯤꯒꯤ ꯍꯦꯗ ꯁ꯭ꯇꯦꯐꯦꯟ ꯃꯜꯖꯣꯛꯅ ꯄꯥꯎꯃꯤꯁꯤꯡꯗ ꯕꯤꯜꯗꯤꯡ ꯑꯁꯤ ꯄꯨꯂꯤꯁ ꯁ꯭ꯇꯦꯁꯟ ꯑꯣꯟꯊꯣꯛꯅꯕꯒꯤ ꯄꯥꯟꯗꯝ ꯊꯝꯈꯤꯕ ꯑꯗꯨ ꯃꯤꯑꯣꯏ ꯑꯃꯠꯇ ꯑꯦꯗꯣꯜꯐ ꯍꯤꯠꯂꯔꯒ ꯅꯛꯁꯤꯟꯅꯗꯅꯕꯒꯤ ꯊꯧꯔꯥꯡꯗꯅꯤ ꯑꯃꯁꯨꯡ ꯃꯤꯌꯥꯝꯅ ꯕꯤꯜꯗꯤꯡ ꯑꯁꯤꯕꯨ ꯌꯥꯝꯅ ꯃꯔꯨꯑꯣꯏꯕ ꯃꯐꯝ ꯑꯃ ꯂꯧꯔꯤꯕ ꯑꯗꯨ ꯑꯊꯤꯡꯕ ꯄꯤꯅꯕꯅꯤ ꯍꯥꯏꯈꯤ꯫ ꯀꯨꯝꯖꯥ 1889ꯒꯤ ꯑꯦꯄ꯭ꯔꯤꯜ 20ꯗ ꯑꯦꯗꯣꯜꯐ ꯍꯤꯠꯂꯔ ꯕꯤꯜꯗꯤꯡ ꯑꯁꯤꯗ ꯄꯣꯛꯈ꯭ꯔꯕ ꯆꯌꯣꯜ ꯈꯔꯒꯤ ꯃꯇꯨꯡꯗ ꯃꯍꯥꯛꯀꯤ ꯏꯃꯨꯡ ꯃꯅꯨꯡꯁꯤꯡ ꯃꯐꯝ ꯑꯗꯨ ꯊꯥꯗꯣꯛꯈꯤꯕꯅꯤ꯫ ꯂꯣꯀꯦꯜ ꯑꯣꯐꯤꯁꯤꯌꯦꯜꯁꯤꯡꯅ ꯐꯣꯡꯗꯣꯔꯛꯈꯤꯕꯗ ꯍꯤꯠꯂꯔ ꯄꯣꯛꯈꯤꯕ ꯕꯤꯜꯗꯤꯡ ꯑꯗꯨ ꯍꯧꯖꯤꯛꯇꯤ ꯃꯤꯌꯥꯝꯒꯤ ꯂꯝꯀꯣꯏꯐꯝ ꯑꯃ ꯑꯣꯏꯗꯨꯅ ꯂꯥꯛꯈꯤꯕꯅꯤ꯫ ꯏꯔꯥꯟꯅ ꯍꯣꯔꯃꯨꯖꯇ ꯖꯍꯥꯖꯁꯤꯡꯗ ꯑꯦꯇꯦꯛ ꯇꯧꯔꯕꯗꯤ ꯊꯣꯡꯁꯤꯡ, ꯄꯥꯋꯔ ꯄ꯭ꯂꯥꯟꯠꯁꯤꯡ ꯌꯨ.ꯑꯦꯁ.ꯅ ꯕꯣꯝ ꯊꯥꯗꯒꯅꯤ, ꯇ꯭ꯔꯝꯞ꯫ ꯁ꯭ꯇ꯭ꯔꯦꯠ ꯑꯣꯐ ꯍꯣꯔꯃꯨꯖꯇ ꯖꯍꯥꯖ ꯑꯃꯗ ꯏꯔꯥꯟ ꯑꯦꯇꯦꯛ ꯇꯧꯕ ꯈꯨꯗꯤꯡ ꯌꯨꯅꯥꯏꯇꯦꯗ ꯁ꯭ꯇꯦꯠꯅ ꯃꯈꯣꯏꯒꯤ ꯊꯣꯡ ꯑꯃ ꯅꯠꯇ꯭ꯔꯒ ꯄꯥꯋꯔ ꯄ꯭ꯂꯥꯟꯠ ꯑꯃ ꯊꯨꯒꯥꯏꯒꯅꯤ ꯍꯥꯏꯅ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯍꯥꯏꯈ꯭ꯔꯦ꯫ ꯑꯦꯇꯦꯛ ꯑꯗꯨ ꯃꯤꯁꯥꯏꯜ ꯑꯃ, ꯔꯣꯀꯦꯠ ꯑꯃ ꯅꯠꯇ꯭ꯔꯒ ꯗ꯭ꯔꯣꯟ ꯑꯃꯅ ꯑꯣꯏꯕ ꯌꯥꯏ꯫ ꯌꯨꯅꯥꯏꯇꯦꯗ ꯁ꯭ꯇꯦꯠꯅ ꯏꯔꯥꯟꯒꯤ ꯀꯣꯅꯨꯡ ꯇꯦꯍꯔꯥꯟ ꯃꯅꯥꯛꯇ ꯊꯣꯡ ꯑꯃ ꯅꯠꯇ꯭ꯔꯒ ꯄꯥꯋꯔ ꯄ꯭ꯂꯥꯟꯠ ꯑꯃꯗ ꯕꯣꯝ ꯊꯥꯗꯗꯨꯅ ꯊꯨꯒꯥꯏꯒꯅꯤ ꯍꯥꯏꯅ ꯃꯍꯥꯛꯅ ꯍꯥꯏꯈꯤ꯫ ꯌꯨ.ꯑꯦꯁ. ꯄ꯭ꯔꯁꯤꯗꯦꯟꯠ ꯋꯥꯔꯅꯤꯡ ꯑꯁꯤ ꯌꯨ.ꯑꯦꯁ.ꯅ ꯏꯔꯥꯟꯒꯤ ꯃꯊꯛꯇ ꯅꯧꯍꯧꯅꯅ ꯑꯦꯇꯦꯛꯁꯤꯡ ꯆꯠꯊꯈꯤꯕ ꯑꯗꯨꯒꯤ ꯃꯇꯨꯡꯗꯅꯤ꯫ ꯏꯔꯥꯟꯅ ꯏꯖꯔꯦꯜꯒꯤ ꯊꯣꯡꯖꯤꯟꯗ ꯂꯩꯕ ꯖꯣꯔꯗꯥꯟꯒꯤ ꯁꯤꯇꯤ ꯑꯃꯗ ꯃꯤꯁꯥꯏꯜ ꯑꯦꯇꯦꯛ ꯑꯃ ꯆꯠꯊꯔꯛꯈꯤ ꯑꯃꯁꯨꯡ ꯕꯍꯔꯦꯟ ꯑꯃꯁꯨꯡ ꯁꯥꯎꯗꯤ ꯑꯔꯥꯕꯤꯌꯥꯗ ꯑꯦꯂꯔꯠꯁꯤꯡ ꯇꯧꯈꯤ꯫ ꯗꯤꯄ꯭ꯂꯣꯃꯦꯇꯤꯛꯀꯤ ꯍꯣꯠꯅꯕꯁꯤꯡꯅ ꯈꯨꯃꯥꯡ ꯆꯥꯎꯁꯤꯟꯕ ꯊꯣꯏꯅ ꯎꯔꯛꯈꯤꯗꯕꯒ ꯈ꯭ꯋꯥꯏꯗꯒꯤ ꯅꯧꯕ US attack ꯑꯁꯤ ꯏꯁꯂꯥꯃꯤꯛ ꯔꯤꯄꯕ꯭ꯂꯤꯛ ꯑꯗꯨꯒꯤ ꯃꯊꯛꯇ ꯊꯪꯅ ꯊꯪꯅꯅ 11ꯔꯛ ꯁꯨꯕꯅꯤ꯫ ꯅꯥꯀꯜ ꯑꯅꯤꯃꯛꯇ ꯑꯣꯐꯤꯁꯤꯌꯦꯜꯁꯤꯡꯅ ꯏꯔꯥꯟꯒꯤ ꯑꯦꯇꯦꯛꯁꯤꯡꯒꯤ ꯃꯔꯝꯗꯒꯤ ꯃꯔꯨꯑꯣꯏꯅ ꯊꯤꯡꯖꯤꯟꯗꯨꯅ ꯂꯩꯔꯤꯕ ꯒ꯭ꯂꯣꯕꯦꯜ ꯏꯅꯔꯖꯤꯒꯤ ꯑꯣꯏꯕ ꯃꯔꯨꯑꯣꯏꯕ ꯏꯁꯤꯡ ꯂꯝꯕꯤ ꯁ꯭ꯇ꯭ꯔꯦꯠ ꯑꯣꯐ ꯍꯣꯔꯃꯨꯖꯀꯤ ꯃꯇꯥꯡꯗ ꯌꯦꯠꯅꯕ ꯃꯈꯥ ꯆꯠꯊꯔꯤ꯫ ꯃꯁꯤꯒꯤ ꯅꯣꯡꯃꯒꯤ ꯃꯃꯥꯡꯗ USꯀꯤ ꯇ꯭ꯔꯝꯞꯅ ꯌꯨꯅꯥꯏꯇꯦꯗ ꯁ꯭ꯇꯦꯠꯅ ꯏꯔꯥꯟꯗ ꯑꯦꯇꯦꯛ ꯇꯧꯕ ꯂꯣꯏꯁꯤꯟꯗ꯭ꯔꯥ ꯍꯥꯏꯈꯤ꯫ ꯃꯤꯗꯜ ꯏꯁ ꯋꯥꯔ ꯑꯁꯤꯗ ꯁꯣꯛꯈꯤꯕꯁꯤꯡ ꯑꯗꯨꯗꯒꯤ ꯑꯃꯨꯛ ꯍꯟꯅ ꯁꯧꯒꯠꯂꯛꯄꯗ ꯏꯔꯥꯟꯅ ꯆꯍꯤ 20 ꯍꯦꯟꯅ ꯃꯊꯧ ꯇꯥꯒꯅꯤ ꯍꯥꯏꯅ ꯃꯍꯥꯛꯅ ꯍꯥꯏꯈꯤ꯫ ꯑꯩꯍꯥꯛꯅ ꯅꯈꯣꯏꯗ ꯍꯥꯏꯅꯤꯡꯏ ꯃꯗꯨꯗꯤ ꯃꯈꯣꯏꯅ ꯌꯥꯝꯅ ꯉꯥꯏꯉꯝꯗꯅ ꯎꯅꯕ ꯄꯥꯝꯒꯅꯤ, ꯑꯗꯨꯕꯨ ꯋꯥꯍꯟꯊꯣꯛ ꯂꯩꯕ ꯃꯑꯣꯡ ꯑꯃꯗ ꯎꯅꯅꯕ ꯃꯈꯣꯏꯅ ꯊꯧꯔꯥꯡ ꯇꯧꯗ꯭ꯔꯤꯕ ꯃꯈꯩ ꯑꯩꯈꯣꯏ ꯎꯅꯕ ꯑꯃꯠꯇ ꯍꯩꯅꯤꯡꯕ ꯑꯃꯠꯇ ꯂꯩꯇꯦ ꯍꯥꯏꯅ ꯑꯣꯚꯦꯜ ꯑꯣꯐꯤꯁꯇ ꯄꯥꯎꯃꯤꯁꯤꯡꯅ ꯇ꯭ꯔꯝꯞꯇ ꯍꯥꯏꯈꯤ꯫ ꯈ꯭ꯋꯥꯏꯗꯒꯤ ꯅꯧꯕ ꯑꯣꯏꯅ ꯈꯨꯠ ꯊꯣꯛꯅꯈ꯭ꯔꯕ ꯐꯥꯎꯕꯗꯁꯨ ꯏꯔꯥꯟꯒꯤ ꯐꯣꯔꯦꯟ ꯃꯤꯅꯤꯁꯇ꯭ꯔꯤꯒꯤ ꯋꯥꯉꯥꯡꯂꯣꯏ ꯏꯁꯃꯥꯏꯜ ꯕꯥꯀꯩꯅ ꯃꯦꯗꯤꯌꯦꯇꯔꯁꯤꯡꯒꯤ ꯈꯨꯠꯊꯥꯡꯗ ꯋꯥꯁꯤꯡꯇꯟꯒ ꯗꯤꯄ꯭ꯂꯣꯃꯦꯇꯤꯛꯀꯤ ꯑꯣꯏꯕ ꯋꯥꯔꯤ ꯁꯥꯟꯅꯅꯕ ꯃꯈꯥ ꯆꯠꯊꯔꯤ ꯍꯥꯏꯈꯤ꯫ ꯃꯦꯗꯤꯌꯦꯇꯔ ꯄꯥꯀꯤꯁꯇꯥꯟꯒꯤ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯏꯔꯥꯟꯒꯤ ꯏꯟꯇꯤꯔꯤꯌꯔ ꯃꯤꯅꯤꯁꯇꯔ ꯏꯁꯀꯟꯗꯔ ꯃꯣꯃꯦꯅꯤꯒ ꯂꯩꯕꯥꯛꯄꯣꯛꯄ ꯅꯨꯃꯤꯠꯇ ꯎꯅꯕꯗ ꯂꯥꯟ ꯇꯧꯅꯔꯤꯕ ꯅꯥꯀꯜ ꯑꯅꯤꯃꯛ ꯋꯥꯈꯜ ꯐꯥꯊꯅꯕ ꯑꯄꯤꯜ ꯇꯧꯈ꯭ꯔꯦ꯫ CJPꯅ ꯆꯪꯁꯤꯜꯂꯤꯕ ꯈꯣꯡꯖꯪ ꯁꯧꯒꯠꯇꯨꯅ CM ꯕꯤꯖꯦꯅ ꯔꯥꯍꯨꯜ ꯒꯥꯟꯙꯤ ꯐꯥꯖꯤꯟꯈꯤꯕ ꯌꯥꯅꯤꯡꯗꯕ ꯐꯣꯡꯗꯣꯛꯈ꯭ꯔꯦ꯫ ꯅꯤꯠ ꯑꯦꯛꯖꯥꯝ ꯄꯦꯄꯔ ꯂꯤꯛ ꯑꯣꯏꯕꯒꯤ ꯋꯥꯊꯣꯛ ꯑꯁꯤꯕꯨ ꯌꯥꯅꯤꯡꯗꯕ ꯐꯣꯡꯗꯣꯛꯇꯨꯅ ꯌꯨꯅꯤꯌꯟ ꯏꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯅ ꯀꯣꯀ꯭ꯔꯣꯆ ꯖꯅꯇꯥ ꯄꯥꯔꯇꯤꯅ ꯏꯟꯗꯤꯌꯥ ꯂꯩꯉꯥꯛꯀꯤ ꯃꯊꯛꯇ ꯆꯪꯁꯤꯜꯂꯤꯕ ꯈꯣꯡꯖꯪ ꯑꯁꯤꯕꯨ ꯁꯧꯒꯠꯄꯒ ꯂꯣꯏꯅꯅ ꯀꯣꯡꯒ꯭ꯔꯦꯁ ꯄꯥꯔꯇꯤꯒꯤ ꯂꯤꯗꯔ ꯔꯥꯍꯨꯜ ꯒꯥꯟꯙꯤ ꯌꯥꯎꯅ ꯑꯣꯄꯣꯖꯤꯁꯟꯒꯤ ꯂꯤꯗꯔ ꯀꯌꯥꯕꯨ ꯄꯨꯂꯤꯁꯅ ꯐꯥꯖꯤꯟꯈꯤꯕꯒꯤ ꯊꯧꯑꯣꯡ ꯑꯗꯨꯕꯨ ꯇꯥꯃꯤꯜ ꯅꯥꯗꯨꯒꯤ ꯆꯤꯐ ꯃꯤꯅꯤꯁꯇꯔ ꯑꯣꯏꯕꯗ ꯅꯠꯇꯅ TVKꯒꯤ ꯄ꯭ꯔꯁꯤꯗꯦꯟꯠꯁꯨ ꯑꯣꯏꯔꯤꯕ ꯖꯣꯁꯦꯐ ꯕꯤꯖꯦꯅ ꯌꯥꯅꯤꯡꯗꯕ ꯐꯣꯡꯗꯣꯔꯛꯂꯤ꯫ ꯆꯤꯐ ꯃꯤꯅꯤꯁꯇꯔ ꯖꯣꯁꯦꯐ ꯕꯤꯖꯦꯅ ꯈꯨꯌꯦꯛ ꯄꯤꯗꯨꯅ ꯊꯥꯗꯣꯔꯛꯄ ꯁ꯭ꯇꯦꯠꯃꯦꯟꯠ ꯑꯃꯗ ꯂꯩꯕꯥꯛ ꯑꯁꯤꯗ ꯊꯣꯛꯂꯤꯕ ꯅꯤꯠ ꯑꯦꯛꯖꯥꯝ ꯄꯦꯄꯔ ꯂꯤꯛ ꯑꯣꯏꯕꯒꯤ ꯋꯥꯊꯣꯛ ꯑꯁꯤꯒ ꯃꯔꯤ ꯂꯩꯅꯅ ꯃꯍꯩꯔꯣꯏ ꯀꯌꯥꯅ ꯏꯟꯗꯤꯌꯥ ꯂꯩꯉꯥꯛꯀꯤ ꯃꯊꯛꯇ ꯆꯪꯁꯤꯜꯂꯤꯕ ꯈꯣꯡꯖꯪ ꯑꯁꯤꯗ ꯁꯧꯒꯠꯇꯨꯅ ꯁꯔꯨꯛ ꯌꯥꯈꯤꯕ ꯂꯤꯗꯔ ꯑꯣꯐ the opposition ꯌꯥꯎꯅ ꯇꯣꯉꯥꯟ ꯇꯣꯉꯥꯟꯕ ꯂꯤꯗꯔ ꯀꯌꯥ ꯐꯥꯖꯤꯟꯈꯤꯕꯒꯤ ꯊꯧꯗꯣꯛ ꯑꯗꯨ ꯑꯟꯗꯦꯃꯣꯀ꯭ꯔꯦꯇꯤꯛ ꯑꯣꯏꯕ ꯊꯧꯑꯣꯡ ꯑꯃꯅꯤ ꯍꯥꯏꯅ ꯅꯨꯡꯉꯥꯏꯇꯕ ꯐꯣꯡꯗꯣꯔꯛꯂꯤ꯫ ꯅꯤꯠ ꯄꯦꯄꯔ ꯑꯦꯛꯖꯥꯝ ꯂꯤꯛ ꯑꯣꯏꯕꯒꯤ ꯋꯥꯊꯣꯛ ꯑꯁꯤꯒꯤ ꯃꯇꯥꯡꯗ ꯑꯣꯄꯣꯖꯤꯁꯟ ꯄꯥꯔꯇꯤꯒꯤ ꯃꯥꯏꯀꯩꯗꯒꯤ ꯏꯟꯗꯤꯌꯥ ꯂꯩꯉꯥꯛꯀꯤ ꯃꯊꯛꯇ ꯄꯥꯔꯂꯤꯌꯥꯃꯦꯟꯠ ꯀꯝꯄ꯭ꯂꯦꯛꯁꯇ ꯆꯪꯁꯤꯜꯂꯤꯕ ꯈꯣꯡꯖꯪ ꯑꯁꯤꯗ ꯇꯃꯤꯖꯥꯒꯥ ꯚꯦꯇ꯭ꯔꯤ ꯀꯥꯖꯥꯒꯝ, TVKꯒꯤ ꯃꯥꯏꯀꯩꯗꯒꯤ ꯃꯄꯨꯡ ꯐꯥꯅ ꯁꯧꯒꯠꯀꯅꯤ ꯍꯥꯏꯅꯁꯨ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯐꯣꯡꯗꯣꯛꯈꯤꯕꯗ, ꯂꯩꯕꯥꯛ ꯑꯁꯤꯗ ꯄꯥꯡꯊꯣꯛꯈꯤꯕ ꯅꯤꯠ ꯑꯦꯛꯖꯥꯝꯒꯤ ꯁꯤꯁꯇꯦꯝ ꯑꯁꯤ TVKꯒꯤ ꯃꯥꯏꯀꯩꯗꯒꯤ ꯃꯄꯨꯡ ꯐꯥꯅ ꯀ꯭ꯔꯦꯞ ꯇꯧꯗꯨꯅ ꯑꯅꯧꯕ ꯃꯦꯀꯥꯅꯤꯖꯝ ꯑꯃꯒꯤ ꯃꯈꯥꯗ ꯍꯥꯏꯔꯤꯕ ꯑꯦꯛꯖꯥꯝ ꯑꯁꯤ ꯄꯥꯡꯊꯣꯛꯇꯨꯅ ꯃꯍꯩꯔꯣꯏ ꯑꯃꯗꯤ ꯏꯃꯨꯡ ꯃꯅꯨꯡꯅ ꯊꯦꯡꯅꯔꯤꯕ ꯑꯋꯥꯕ ꯑꯁꯤ ꯀꯣꯛꯍꯟꯅꯕ ꯍꯣꯠꯅꯁꯤ ꯍꯥꯏꯅ ꯐꯣꯡꯗꯣꯛꯈꯤꯕ ꯂꯩꯈ꯭ꯔꯦ꯫ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯏꯁꯨ ꯑꯁꯤꯒꯤ ꯃꯇꯥꯡꯗ ꯏꯂꯦꯛꯇꯣꯔꯦꯜꯒꯤ ꯑꯣꯏꯕ ꯈꯨꯗꯣꯡꯆꯥꯕ ꯂꯧꯅꯕ ꯍꯣꯠꯅꯔꯤꯕ ꯑꯁꯤ ꯈꯨꯗꯛꯇ ꯂꯦꯞꯀꯗꯕꯅꯤ꯫ ꯏꯁꯨ ꯑꯁꯤ ꯍꯤꯔꯝ ꯑꯃꯠꯇꯗ ꯀꯝꯄ꯭ꯔꯣꯃꯥꯏꯁ ꯇꯧꯕꯒꯤ ꯊꯕꯛ ꯆꯠꯊꯔꯣꯏꯗꯕꯅꯤ ꯍꯥꯏꯅꯁꯨ ꯆꯤꯐ ꯃꯤꯅꯤꯁꯇꯔ ꯖꯣꯁꯦꯐ ꯕꯤꯖꯦꯅ ꯃꯈꯥ ꯇꯥꯔꯛꯂꯤ꯫ USꯅ ꯁꯥꯎꯗꯤ ꯅ꯭ꯌꯨꯀ꯭ꯂꯤꯌꯔ ꯗꯤꯜ ꯑꯌꯥꯕ ꯄꯤꯈ꯭ꯔꯦ꯫ US ꯂꯩꯉꯥꯛꯅ ꯁꯥꯎꯗꯤ ꯑꯔꯥꯕꯤꯌꯥꯒ ꯁꯤꯚꯤꯜ ꯅ꯭ꯌꯨꯀ꯭ꯂꯤꯌꯔ ꯑꯦꯒ꯭ꯔꯤꯃꯦꯟꯠ ꯇꯧꯅꯕꯒꯤ ꯑꯌꯥꯕ ꯄꯤꯈꯤꯕꯒ ꯂꯣꯏꯅꯅ ꯁꯥꯎꯗꯤ ꯑꯔꯥꯕꯤꯌꯥꯅ ꯅ꯭ꯌꯨꯀ꯭ꯂꯤꯌꯔꯒꯤ ꯃꯆꯥꯛ ꯑꯃ ꯑꯣꯏꯔꯤꯕ ꯌꯨꯔꯦꯅꯤꯌꯝ ꯄꯩꯁꯤꯟꯕꯗ USꯅ ꯑꯌꯥꯕ ꯄꯤꯈ꯭ꯔꯦ ꯍꯥꯏꯅ US media ꯔꯤꯄꯣꯔꯠꯁꯤꯡꯅ ꯐꯣꯡꯗꯣꯛꯅꯔꯛꯈ꯭ꯔꯦ꯫ ꯂꯩꯕꯥꯛ ꯑꯅꯤꯅ ꯅ꯭ꯌꯨꯀ꯭ꯂꯤꯌꯔ ꯗꯤꯜꯒꯤ ꯑꯦꯒ꯭ꯔꯤꯃꯦꯟꯠ ꯑꯌꯥꯕ ꯄꯤꯅꯈꯤꯕ ꯑꯗꯨ US atomic energy ꯑꯦꯛꯠꯀꯤ section 123ꯒꯤ ꯃꯈꯥꯗꯅꯤ꯫ ꯑꯦꯒ꯭ꯔꯤꯃꯦꯟꯠ ꯑꯁꯤꯒꯤ ꯃꯈꯥꯗ ꯅ꯭ꯌꯨꯀ꯭ꯂꯤꯌꯔ ꯄꯥꯋꯔ ꯄ꯭ꯂꯥꯟꯠꯁꯤꯡ ꯁꯦꯝꯒꯠꯄ, ꯁꯥꯏꯟꯇꯤꯁ ꯑꯃꯁꯨꯡ ꯏꯟꯖꯤꯅꯤꯌꯔꯁꯤꯡ ꯇ꯭ꯔꯦꯅꯤꯡ ꯄꯤꯕꯅꯆꯤꯡꯕꯁꯨ ꯌꯥꯎꯔꯤ꯫